ꯑꯩꯗꯤ ꯉꯁꯤ ꯑꯁ ꯄꯣꯔꯗꯤ ꯑꯍꯤꯡ ꯇꯨꯝꯗ꯭ꯔꯤꯁꯤꯅꯦ ꯑꯩꯅ ꯈꯜꯂꯤꯁꯦ꯫ Good morning, guys, welcome back to my channel. ꯃꯌꯥꯝ ꯅꯨꯡꯉꯥꯏꯕꯤꯔꯦꯅ ꯈꯜꯂꯤ꯫ ꯉꯔꯥꯡ ꯑꯌꯨꯛꯁꯨ ꯌꯦꯟ ꯆꯥꯏ ꯀꯣ, ꯍꯧꯖꯤꯛꯁꯨ ꯌꯦꯟ ꯆꯥꯅꯤꯡꯉꯦ, ꯑꯗꯨꯅ ꯀꯦꯖꯤ ꯃꯈꯥꯏ ꯑꯝꯇ ꯂꯩꯔꯨꯈꯤꯒꯦ꯫ ꯏꯁꯤꯡꯁꯨ ꯂꯥꯛꯀꯗꯕ ꯂꯩ, ꯑꯗꯨꯅ ꯒꯥꯔꯤ ꯅꯨꯡ ꯃꯄꯥꯟꯗ ꯊꯧꯗꯣꯛꯑꯒ ꯊꯝꯈ꯭ꯔꯕꯅꯦ꯫ ꯑꯗꯣ ꯍꯣꯔꯦꯟ ꯅꯨꯡꯗꯥꯡꯗꯤ ꯐꯨꯠꯕꯣꯜ ꯐꯥꯏꯅꯦꯜ ꯀꯣ, ꯋꯥꯔꯜ ꯀꯞ꯫ ꯏꯁꯤꯡ ꯆꯤꯡꯅꯅꯕꯁꯨ ꯂꯩꯔꯦ꯫ ꯂꯥꯛꯇ꯭ꯔꯤꯕ? ꯂꯥꯛꯆꯔꯖꯅꯤ꯫ ꯑꯁ, ꯑꯗꯨꯅ ꯍꯣꯔꯦꯟꯗꯤ ꯕꯣꯜꯅꯤꯍꯦ, ꯑꯥꯔꯖꯦꯟꯇꯤꯅꯥꯒ ꯐ꯭ꯔꯥꯟꯁꯀ ꯀꯣ꯫ ꯑꯩꯈꯣꯏꯗꯤ ꯑꯥꯔꯖꯦꯟꯇꯤꯅꯥꯗ ꯂꯩꯔꯦ꯫ ꯑꯥꯔꯖꯦꯟꯇꯤꯅꯥꯅꯁꯨ ꯂꯧꯍꯟꯅꯤꯡꯉꯦꯀꯣ꯫ ꯅꯍꯥꯟ ꯍꯥꯏꯒꯨꯝꯅ ꯑꯩꯈꯣꯏꯒꯤ ꯃꯦꯁꯤꯒꯤꯗꯤ ꯑꯔꯣꯏꯕ ꯑꯣꯏꯗꯣꯏꯅꯤꯅꯀꯣ, ꯑꯣꯏꯔꯕ ꯌꯥꯔꯦꯕꯀꯣ꯫ ꯆꯍꯤ 35, 37 ꯑꯗꯨꯃꯥꯏꯅ ꯁꯨꯔꯕꯅꯤꯅ, 35 ꯁꯨꯔ ꯃꯥꯜꯂꯦ ꯀꯣ꯫ ꯅꯍꯥꯟ ꯑꯩꯅ 38ꯀ ꯍꯥꯏꯕ ꯃꯥꯜꯂꯦꯕꯀꯣ꯫ ꯑꯗꯨꯅ ꯍꯣꯔꯦꯟꯗꯤ ꯕꯣꯜ ꯐꯖꯅ ꯌꯦꯡꯊꯔꯅꯤꯀꯣ ꯅꯨꯡꯗꯥꯡꯗꯤ꯫ ꯍꯥꯡꯉꯦ, ꯍꯥꯡꯉꯦ, ꯆꯤꯀꯟ ꯁꯦꯟꯇꯔ ꯍꯥꯡꯉꯦ꯫ ꯂꯥꯛꯇ꯭ꯔꯤ ꯏꯁꯤꯡ? ꯂꯝꯕꯤꯗ ꯂꯥꯛꯑꯦ ꯍꯥꯏꯕ꯭ꯔꯣ? ꯏꯁꯇꯥꯔꯠ ꯍꯧꯗꯦ꯫ ꯑꯣ꯫ ꯑꯇꯣꯞꯄ ꯒꯥꯔꯤ ꯑꯃ ꯇꯧꯔꯒ ꯃꯥꯒ ꯂꯥꯛꯃꯤꯟꯅꯔꯒꯦꯅ ꯂꯥꯡꯉꯤꯌꯦ꯫ ꯑꯣ, ꯐꯔꯦ, ꯐꯔꯦ꯫ ꯑꯇꯣꯞꯄ ꯒꯥꯔꯤꯗꯣ ꯄꯣꯠ ꯑꯃ ꯊꯥꯗꯔꯤ꯫ ꯍꯣꯏ, ꯍꯣꯏ꯫ ꯑꯩꯅ ꯑꯃꯨꯛ ꯐꯔꯦ, ꯐꯔꯦ꯫ ꯑꯃꯗꯨꯗꯤ ꯂꯥꯏꯔꯤꯛ ꯄꯥꯗ꯭ꯔꯕꯣ? ꯁꯤ ꯈꯪꯗꯦ ꯀꯥꯏ ꯆꯠꯈ꯭ꯔꯕꯅꯣ꯫ ꯑꯁ, ꯏꯁꯤꯡꯁꯨ ꯉꯥꯏꯍꯥꯛ ꯋꯥꯠꯂꯤ ꯂꯥꯛꯀꯗꯕ, ꯌꯧꯔꯛꯀꯗꯕ, ꯒꯥꯔꯤ ꯁ꯭ꯇꯥꯔꯠ ꯍꯧꯗꯦꯌꯦ꯫ ꯑꯗꯨꯅ ꯁꯤꯁꯦ ꯃꯔꯣꯏ ꯃꯄꯥꯡ ꯑꯝꯇ ꯁꯦꯝꯗꯣꯛꯎꯒꯦ ꯑꯗꯨꯒ ꯍꯣꯔꯦꯟ꯫ ꯑꯁ, ꯃꯈꯣꯡꯗꯤ ꯍꯥꯎꯅꯤ, ꯃꯈꯣꯡ ꯈꯨꯁꯥꯎ ꯊꯤ꯫ ꯑꯗꯨꯅ ꯃꯔꯣꯏ ꯃꯄꯥꯡ ꯁꯦꯝꯕ ꯂꯣꯏꯔꯦ ꯀꯣ꯫ ꯌꯦꯟ ꯑꯁꯤ ꯂꯩꯔꯦ꯫ ꯀꯩꯅꯣ ꯂꯥꯛꯀꯗꯕ ꯋꯥꯠꯂꯤꯕ, ꯏꯁꯤꯡ ꯂꯥꯛꯀꯗꯕ ꯋꯥꯠꯈꯤꯅꯤ, ꯒꯥꯔꯤ ꯆꯦꯟꯖ ꯇꯧꯔꯤ ꯍꯥꯏꯕꯅꯦꯕꯀꯣ, ꯑꯗꯨꯅ ꯊꯣꯡꯗꯣꯛꯎꯔꯒꯦ꯫ ꯍꯣꯔꯦꯟ ꯃꯣꯏ ꯂꯥꯛꯑꯗ꯭ꯔꯥ ꯂꯥꯛꯑꯗ꯭ꯔꯥꯅ ꯈꯜꯂꯤꯉꯩꯗꯕꯀꯣ, ꯊꯦꯡꯅ ꯌꯧꯔꯛꯑꯗꯤ ꯑꯃꯨꯛ ꯍꯤꯟꯖꯥꯡꯗꯣ ꯑꯃꯨꯛ ꯊꯦꯡꯉꯅꯦꯕ꯫ ꯑꯗꯨꯅ ꯍꯧꯖꯤꯛ ꯊꯣꯡꯗꯣꯛꯍꯧꯔꯒꯦ꯫ ꯂꯥꯛꯑꯒꯅ ꯂꯥꯛꯄꯩ ꯊꯕꯛ ꯇꯧꯔꯒꯦ꯫ ꯊꯥꯎ ꯃꯩ ꯍꯧꯔꯦ꯫ ꯊꯥꯗꯔꯒꯦ꯫ ꯑꯂꯨꯁꯦ ꯑꯅꯤ ꯈꯛꯇꯅꯤ ꯀꯛꯄꯅꯦ, ꯑꯗꯣ ꯄꯤꯁ ꯊꯣꯛꯑꯀꯥꯟꯗꯗꯤ ꯙꯃꯥ ꯑꯃ ꯌꯥꯝ ꯂꯩꯔꯝꯃꯦ꯫ ꯊꯝꯃꯣ, ꯑꯔꯦꯝꯕ꯫ ꯑꯗꯨꯝ ꯇꯧꯁꯜꯂꯒꯦ ꯁꯤꯅꯤ, ꯂꯦꯝꯕꯗ ꯑꯍꯨꯝ ꯃꯔꯤ ꯃꯉꯥ ꯂꯦꯝꯃꯤꯗꯨ꯫ ꯈꯪꯗꯅ ꯑꯄꯥꯝꯕ ꯇꯧꯔꯣ꯫ ꯑꯂꯨ ꯆꯥ ꯂꯣꯏꯔꯦ, ꯌꯦꯟ ꯆꯥꯗ꯭ꯔꯁꯨ ꯑꯩꯈꯣꯏꯗꯤ꯫ ꯑꯄꯥꯝꯕ ꯇꯧꯔꯣ꯫ ꯑꯩꯈꯣꯏꯗꯤ ꯏꯕꯣ ꯀꯩꯅꯣ ꯆꯠꯀꯅꯤꯗ, ꯀꯦꯁ ꯆꯠꯀꯅꯤꯗ꯫ ꯆꯨꯝꯃꯤꯅꯦ꯫ ꯏꯁꯤꯡ ꯂꯥꯛꯇꯗꯅ ꯑꯩꯈꯣꯏ ꯕꯥ ꯀꯦꯁ ꯆꯠꯇ ꯂꯩꯔꯦꯅꯦ ꯃꯥ꯫ ꯈꯥꯃꯦꯟ ꯑꯁꯤꯟꯕ ꯂꯩꯕ꯭ꯔꯥ ꯑꯩꯈꯣꯏꯒꯤ ꯕꯥ? ꯏꯟꯖꯥꯡ ꯂꯣꯏꯔꯦ ꯀꯣ꯫ ꯃꯍꯤꯁꯦ ꯍꯣꯔꯦꯟ ꯉꯥꯏꯍꯥꯛ ꯂꯩꯔꯒꯗꯤ ꯐꯝꯖꯤꯟꯈꯤꯗꯧ ꯃꯥꯜꯂꯤꯗ꯫ ꯏꯪꯕꯅꯤꯅ ꯆꯥꯛ ꯆꯥꯒꯗꯕꯗꯤ ꯋꯥꯠꯂꯤꯕꯀꯣ ꯁꯦ꯫ ꯊꯨꯝꯁꯦ ꯑꯝꯇ ꯌꯦꯡꯒꯦ꯫ ꯊꯨꯝꯁꯤꯒꯤꯅ ꯈꯔ ꯍꯦꯟꯅ ꯊꯥꯛꯆꯤꯟꯈꯤꯕ ꯀꯩꯅꯣꯝ ꯇꯧꯔꯦ꯫ ꯆꯞ ꯆꯥꯔꯦꯍꯦ꯫ ꯃꯣꯔꯣꯛꯁꯨ ꯌꯥꯝ ꯁꯥꯗꯕꯤꯗ ꯑꯗꯨꯝ ꯈꯤꯇꯪ ꯂꯩꯈꯤꯗ ꯇꯧꯕ꯫ ꯆꯥꯛꯀ ꯇꯣꯠꯂꯗꯤ ꯌꯥꯔꯅꯤ꯫ ꯄꯨꯡꯗꯨ 10 ꯇꯥꯁꯜꯂꯛꯑꯦ꯫ ꯑꯦꯃꯦꯖꯣꯟꯒꯤ ꯄꯣꯠ ꯑꯃꯨꯛ ꯂꯥꯛꯑꯦ꯫ ꯏꯁꯤꯡ ꯀꯟꯅ ꯆꯤꯡꯉꯤ, ꯏꯁꯤꯡ ꯂꯥꯛꯑꯦ꯫ ꯍꯧꯖꯤꯛ ꯈꯛꯇ ꯄꯨꯡ 11 ꯍꯦꯟꯖꯜꯂꯦ, ꯆꯥꯛꯇꯤ ꯂꯥꯝꯃꯦ꯫ ꯅꯪꯒꯤ ꯄꯣꯠ ꯗꯤꯂꯤꯚꯔꯤ꯫ ꯆꯦꯟꯕꯅ ꯅꯪꯅ ꯆꯦꯜꯂꯦ, ꯃꯤꯡꯅ ꯑꯩꯒꯤꯗ ꯂꯥꯛꯑꯦ꯫ ꯍꯥ? ꯁꯦ, ꯀꯔꯤ ꯄꯣꯠꯅꯣ? ꯀꯨꯔꯇꯤꯔꯣ? ꯕ꯭ꯂꯥꯎꯁꯅꯦ꯫ 630 ꯄꯤꯅꯦ꯫ ꯂꯨꯄꯥ 5ꯃꯨꯛ ꯍꯦꯟꯖꯟꯈ꯭ꯔꯕ? 625꯫ ꯍꯣꯏ, ꯌꯥꯏ ꯀꯩꯅꯣ, 630꯫ ꯋꯥꯏꯠꯂꯣ? ꯍꯥ? ꯑꯗꯨꯅ ꯆꯥꯛꯁꯨ ꯂꯥꯝꯃꯕꯅꯤꯀꯣ꯫ ꯑꯩꯁꯨ ꯆꯥꯛ ꯂꯥꯝꯃꯕꯅꯤ꯫ ꯀꯔꯤ ꯕ꯭ꯂꯥꯎꯁ ꯑꯃ ꯌꯦꯡꯒꯦꯅꯦ? ꯌꯥꯝꯅ ꯐꯖꯔꯤꯅꯦ꯫ ꯁꯤꯛꯁ꯫ ꯐꯖꯩꯌꯦ꯫ ꯌꯦꯡꯒꯦ, ꯀꯥꯏꯅ꯫ ꯑꯣ, ꯅꯤꯡꯊꯝꯊꯥꯒꯤꯅꯤ ꯁꯤꯗꯤ꯫ ꯀꯥꯂꯦꯟꯁꯤ ꯂꯤꯠ ꯌꯥꯅꯤꯗ, ꯍꯨꯃꯥꯡ ꯁꯧ ꯁꯧꯅ꯫ ꯆꯥꯛꯇꯤ ꯂꯥꯝꯃꯕꯅꯤ꯫ ꯏꯁꯤꯡ ꯆꯤꯡꯕ ꯂꯣꯏꯗ ꯂꯩꯔꯦ꯫ ꯁꯤ ꯃꯈꯥꯒꯤ ꯑꯝꯇ ꯌꯦꯡꯉꯨꯒꯦꯍꯦ꯫ ꯊꯜ ꯂꯩꯔꯝꯗꯅꯕ꯫ ꯑꯣ, ꯋꯥꯠꯂꯤ, ꯋꯥꯠꯂꯤ꯫ ꯆꯥꯛ ꯆꯥꯔꯒ ꯆꯠꯈꯤ ꯅꯠꯇ꯭ꯔꯣ ꯀꯦꯁꯅ? ꯆꯠ ꯇꯥꯔꯦ꯫ ꯑꯗꯨꯅꯤ꯫ ꯆꯥꯛ ꯆꯥ ꯆꯠꯈ꯭ꯔꯣ, ꯐꯔꯛ ꯇꯥꯔꯅꯤꯌꯦ꯫ ꯇꯞꯅ ꯏꯪꯅ ꯑꯗꯨꯝ ꯆꯠꯂꯣ, ꯌꯥꯅꯤ꯫ ꯅꯪꯅꯦꯕ꯫ ꯒ꯭ꯂꯨꯗꯨ ꯌꯥꯝ ꯊꯟꯗ꯭ꯔꯁꯨ ꯈꯔ ꯊꯜꯂꯗꯤ ꯌꯥꯔꯦ꯫ ꯊꯜꯂꯦ, ꯃꯊꯪ ꯃꯊꯪ ꯌꯥꯗꯣꯏ ꯇꯧꯔꯦ꯫ ꯒ꯭ꯂꯨ ꯊꯟꯈ꯭ꯔꯦꯕ ꯍꯧꯖꯤꯛ꯫ ꯑꯗꯨ ꯂꯣꯏꯔꯦ꯫ ꯐꯖꯕꯅꯤ꯫ ꯀꯌꯥꯝ ꯌꯦꯡꯒꯦ ꯃꯅꯥ ꯅꯃꯥꯏꯗꯣ? ꯁꯤ ꯃꯥꯅ ꯌꯦꯛꯁꯤꯟꯖꯩꯅꯤꯅꯦ ꯁꯦ꯫ ꯁꯤ ꯄꯔꯃꯅꯦꯟ ꯑꯣꯜꯂꯦꯕ꯫ ꯍꯣꯔꯦꯟ ꯏꯔꯨꯖꯕꯗꯗꯤ ꯇꯛꯈꯥꯏꯗ ꯌꯥꯔꯔꯣꯏꯕ꯫ ꯄꯥꯏꯒꯦꯔꯣ ꯃꯇꯣꯟꯁꯦ? ꯄꯥꯏꯌꯨ ꯂꯥꯎꯅꯦ ꯁꯦ꯫ ꯄꯥꯏꯒꯦꯔꯥ? ꯄꯥꯏꯒꯦꯔꯥꯕ? ꯄꯥꯏꯒꯦꯔꯥꯒ? ꯁꯤ ꯃꯌꯥꯝꯁꯦ ꯊꯟꯅꯕ ꯍꯣꯠꯅꯕꯗ ꯄꯨꯡꯈꯥꯏ ꯑꯃꯨꯛ ꯆꯪꯒꯅꯤ꯫ ꯀꯩꯅꯣꯗꯤ ꯊꯜꯍꯧꯗꯣꯔꯦꯕ꯫ ꯁꯤꯁꯦ ꯕ꯭ꯔꯥꯎꯟꯗꯤ ꯅꯍꯥꯟꯃꯨꯛꯀꯤ ꯕ꯭ꯔꯥꯎꯟꯒ ꯆꯪꯉꯦ꯫ ꯏꯁꯤꯡ ꯃꯈꯥꯗꯤ꯫ ꯆꯪꯗꯤ ꯆꯪꯉꯦ꯫ ꯏꯁꯤꯡ ꯐꯪꯗꯦꯕ꯫ ꯈꯔ ꯐꯝꯊꯒꯗꯕ ꯋꯥꯠꯂꯦ ꯍꯥꯏꯕꯅꯦꯕ꯫ ꯄꯣꯔꯛꯑꯣꯅ ꯑꯗꯨꯝ ꯍꯥꯏꯈ꯭ꯔꯦ ꯍꯥꯏꯕꯅꯦꯕ꯫ ꯊꯣꯏꯕꯤꯅ ꯏꯔꯨꯖꯍꯧꯔꯁꯤꯔꯥ? ꯁꯋꯥꯔꯒꯤ ꯇꯥꯏꯞꯇ? ꯌꯥꯔꯣꯏꯌꯦ꯫ ꯂꯨꯔꯁꯦ꯫ ꯇꯥꯃꯣ ꯅꯕꯥꯅꯤ ꯁꯤꯅ ꯀꯥꯞꯊꯣꯛꯄꯤꯔꯒꯦ꯫ ꯒꯥꯔꯤ ꯆꯥꯝꯕꯩ ꯇꯥꯏꯞꯇ꯫ ꯁꯤꯡ ꯊꯝꯗꯣꯔꯦ ꯀꯣ꯫ ꯆꯥꯛꯁꯦ ꯂꯥꯝꯅꯔꯕꯅꯤ, ꯏꯆꯥꯅꯨꯄꯥꯁꯨ ꯁꯤꯗ ꯆꯥꯛ ꯆꯥ ꯂꯩ ꯂꯩꯔꯝꯃꯦ ꯑꯩꯅ ꯃꯊꯛꯇ ꯀꯥꯏꯔꯤꯉꯩꯗ꯫ ꯍꯥꯎꯕ꯭ꯔꯥ ꯍꯤꯟꯖꯥꯡ? ꯍꯥꯎꯕ꯭ꯔꯕ ꯍꯤꯟꯖꯥꯡꯗꯣ? ꯍꯥ? ꯃꯣꯔꯣꯛ ꯑꯃꯨꯛ, ꯊꯥꯎ ꯑꯃꯨꯛ, ꯊꯨꯝ ꯑꯗꯨꯝ ꯌꯥꯔꯦ? ꯑꯣꯀꯦ, ꯆꯥꯎ꯫ ꯑꯩꯈꯣꯏꯁꯨ ꯆꯥꯛ ꯂꯥꯝꯃꯦ, ꯁꯤ ꯍꯦꯛ ꯂꯣꯏꯕꯒ ꯆꯥꯛ ꯆꯥꯊꯣꯛꯑꯅꯤ꯫ ꯊꯟꯗꯣꯔꯦꯕ꯫ ꯉꯥꯏꯈꯣ꯫ ꯆꯥꯛ ꯆꯥꯔꯕꯣ? ꯑꯗꯨ ꯀꯩꯗꯧꯔꯕ? ꯅꯪꯅ ꯌꯦꯟ ꯊꯣꯡꯕꯗꯤ ꯌꯥꯝ ꯍꯥꯎꯏ꯫ ꯒꯨꯗ꯫ ꯑꯗꯨꯗꯤ ꯍꯌꯦꯡꯒꯤ ꯕꯥꯆꯧꯅ ꯊꯣꯡꯒꯦ ꯌꯦꯟ ꯅꯣꯏ ꯕꯥꯗ ꯂꯩꯍꯜꯂꯨꯀꯣ꯫ ꯍꯥꯏꯒꯗ꯭ꯔꯣ? ꯑꯗꯨꯅ ꯆꯥꯛ ꯆꯥꯕ ꯍꯧꯔꯦ꯫ ꯑꯩꯈꯣꯏꯗꯤ ꯆꯥꯛ ꯂꯥꯝꯃꯦꯀꯣ꯫ ꯑꯩꯈꯣꯏ ꯊꯣꯏꯕꯤ ꯁꯟꯗꯦꯗ ꯁ꯭ꯀꯨꯜ ꯆꯠꯈꯤꯗꯣꯔꯦ ꯃꯊꯟꯇ꯫ ꯅꯦ, ꯊꯨꯝ ꯈꯤꯇ ꯄꯤꯕꯤꯔꯣ꯫ ꯊꯨꯝ ꯈꯔ ꯋꯥꯠꯂꯦ ꯏꯟꯖꯥꯡꯁꯦ꯫ ꯀꯥꯏꯗ ꯅꯝꯃꯦ? ꯁꯤꯗ ꯍꯥꯞꯄꯣ ꯍꯥꯏꯔ? ꯅꯣꯏꯁꯨ ꯍꯥꯞꯄꯤꯔꯣ꯫ ꯁꯤꯁꯨ ꯈꯔ ꯆꯥꯏꯕꯤꯔꯣ꯫ ꯀꯥꯏꯗ ꯑꯃ ꯆꯥꯏꯕꯤꯔꯣ? ꯁꯤꯗ꯫ ꯑꯗꯨꯅ ꯉꯁꯤꯗꯤ ꯐꯨꯠꯕꯣꯜ ꯐꯥꯏꯅꯦꯜꯅꯤꯅ ꯀꯣ, ꯆꯥꯛ ꯅꯨꯡ ꯉꯟꯇꯥꯅ ꯆꯥꯊꯣꯛꯀꯦ꯫ ꯑꯗꯨ ꯐꯨꯠꯕꯣꯜ ꯆꯠꯊꯔꯅꯤ꯫ ꯏꯆꯥꯅꯨꯄꯥ ꯃꯆꯤꯟ ꯊꯤ꯫ ꯁꯟ ꯊꯣꯡꯕ꯫ ꯑꯗꯨꯅ ꯑꯩ ꯉꯁꯤ ꯂꯥꯏꯔꯤꯛ ꯄꯥꯔꯣꯏ꯫ ꯑꯗꯨꯅ ꯆꯥꯛ ꯉꯟꯅ ꯆꯥꯊꯣꯛꯀꯦ ꯀꯣ, ꯇꯤꯚꯤ ꯃꯥꯡꯗ ꯉꯟꯅ ꯐꯝꯒꯦ꯫ ꯉꯁꯤꯗꯤ ꯀꯥꯗꯕ ꯌꯥꯗꯕꯅꯤꯍꯦ ꯀꯣ꯫ ꯃꯦꯁꯤꯒꯤ ꯈꯨꯠꯇ ꯇ꯭ꯔꯣꯐꯤꯗꯣ ꯊꯥꯡꯒꯠꯇꯕ ꯌꯥꯗꯦꯕ꯫ ꯑꯔꯣꯏꯕ ꯋꯥꯔꯜ ꯀꯞꯅꯤꯅ ꯃꯥꯅꯁꯨ ꯍꯥꯏꯈ꯭ꯔꯦꯕꯀꯣ ꯁ꯭ꯇꯦꯠꯃꯦꯟꯗ, ꯃꯊꯪ ꯁꯥꯟꯅꯕ ꯀꯩꯅꯣ ꯇꯧꯔꯔꯣꯏꯅ꯫ ꯑꯗꯨꯅ ꯑꯩ ꯁꯤꯒꯤ ꯕ꯭ꯂꯣꯛꯁꯤꯁꯨ ꯏꯗꯤꯠ ꯇꯧꯕ ꯂꯣꯏꯁꯤꯟꯒꯦ꯫ ꯑꯗꯨꯅ ꯕꯣꯟ ꯍꯧꯗꯣꯔꯦ ꯍꯧꯖꯤꯛ꯫ 7:30 ꯇꯥꯁꯟꯈ꯭ꯔꯦ꯫ ꯃꯣꯏ ꯄꯣꯁ ꯃꯦꯠꯁꯀꯤ ꯃꯣꯏꯒꯤ ꯀꯩꯅꯣ ꯇꯧꯕꯗꯣ ꯀꯟꯅ ꯇꯧꯔꯤꯌꯦ, ꯅꯩꯅꯕ ꯈꯣꯠꯅꯕꯗꯣ꯫ ꯁꯥꯔꯨꯈ ꯈꯥꯟꯒ ꯊꯣꯛꯑꯝꯃꯦ ꯃꯥꯒꯤ ꯄꯊꯥꯟ꯫ ꯑꯣ, ꯁꯣꯔꯤ, ꯄ꯭ꯔꯤ ꯃꯦꯠꯁ, ꯄꯣꯁ ꯍꯥꯏꯌꯦ꯫ ꯄꯣꯁ ꯍꯥꯏꯔꯒꯅ ꯑꯔꯣꯏꯕꯗꯀꯣ, ꯄ꯭ꯔꯤ ꯍꯥꯏꯔꯒꯅ ꯃꯃꯥꯡꯀꯣ, ꯄ꯭ꯔꯤ ꯃꯦꯠꯁ ꯗꯤꯁꯀꯁꯟ ꯍꯥꯏꯒꯗ꯭ꯔꯥ, ꯃꯣꯏ ꯄꯦꯅꯦꯜ ꯃꯌꯥꯝ ꯑꯃ, ꯑꯦꯛꯁꯄꯥꯔꯠ ꯃꯌꯥꯝ ꯊꯣꯛꯑꯒ ꯋꯥꯔꯤ ꯁꯥꯟꯅꯕꯗꯣ, ꯑꯗꯨ ꯁꯥꯟꯅꯔꯤ꯫ ꯁꯥꯔꯨꯈ ꯈꯥꯟꯁꯨ ꯊꯣꯛꯑꯝꯃꯦ, ꯃꯥꯒꯤ ꯄꯊꯥꯟ ꯃꯨꯚꯤ ꯔꯤꯂꯤꯁ ꯇꯧꯗꯣꯔꯦꯅ ꯑꯥꯐꯇꯔ 4 ꯌꯔꯁ, ꯃꯗꯨꯒꯤꯁꯨ ꯄ꯭ꯔꯣꯃꯣꯁꯟ ꯇꯧꯕ ꯑꯣꯏꯅꯀꯣ꯫ ꯁꯤꯗ ꯋꯦꯟ ꯔꯨꯅꯤ ꯍꯣꯏ ꯃꯣꯏ ꯃꯌꯥꯝ ꯑꯃ ꯗꯤꯁꯀꯁ ꯇꯧꯔꯤꯌꯦ꯫ ꯑꯗꯨꯅ ꯕꯣꯟ ꯌꯦꯡꯁꯤ, ꯕꯣꯟ ꯌꯦꯡꯁꯤ ꯀꯥꯟꯗꯦꯀꯣ꯫ ꯑꯩꯈꯣꯏꯗꯤ ꯑꯥꯔꯖꯦꯟꯇꯤꯅꯥꯅꯤꯅ ꯑꯥꯔꯖꯦꯟꯇꯤꯅꯥ ꯂꯧꯍꯟꯅꯤꯡꯉꯤꯀꯣ꯫ ꯍꯣꯔꯦꯟ ꯇ꯭ꯔꯣꯐꯤ ꯊꯥꯡꯒꯠꯄꯗ ꯃꯌꯥꯝ ꯌꯦꯡꯃꯤꯟꯅꯔꯁꯤ ꯀꯣ꯫ ꯒꯣꯜ ꯑꯅꯤ ꯆꯟꯈ꯭ꯔꯦ ꯑꯥꯔꯖꯦꯟꯇꯤꯅꯥꯅꯀꯣ꯫ ꯃꯤꯍꯨꯟ ꯊꯧꯍꯨꯟ ꯌꯥꯎꯗꯦ ꯉꯁꯤꯗꯤ ꯕꯣꯟ ꯍꯧꯕꯗꯒꯤꯀꯣ꯫ ꯑꯗꯨꯕꯨ ꯍꯧꯖꯤꯛ ꯐꯥꯔꯁ ꯍꯥꯐ ꯇꯥꯈ꯭ꯔꯦ꯫ 2 ꯒꯣꯜꯗ, 2-0ꯗ ꯂꯤꯗ ꯇꯧꯔꯤ꯫ ꯑꯗꯣ ꯃꯣꯏ ꯍꯣꯔꯦꯟ ꯁꯦꯀꯦꯟ ꯍꯥꯐꯇ ꯐ꯭ꯔꯥꯟꯁꯀꯤ, ꯍꯥꯏꯗꯤ ꯁꯦꯀꯦꯟ ꯍꯥꯐꯇ ꯃꯣꯏꯒꯤ ꯑꯇꯣꯞꯄ ꯄ꯭ꯂꯦꯌꯤꯡ ꯁ꯭ꯇꯥꯏꯜ ꯇꯧꯔꯛꯀꯗ꯭ꯔꯗꯤ ꯈꯪꯗ꯭ꯔꯦꯕꯀꯣ꯫ ꯑꯗꯣ ꯍꯧꯖꯤꯛ ꯐꯥꯔꯁ ꯍꯥꯐ ꯌꯦꯡꯕ ꯀꯥꯟꯗ ꯃꯣꯏ ꯑꯦꯇꯦꯛ ꯇꯧꯕ ꯀꯌꯥ ꯉꯝꯗꯦꯕꯀꯣ, ꯗꯤꯐꯦꯟꯁꯤꯞ ꯑꯣꯏꯅ ꯇꯧ ꯂꯩꯔꯦꯕ ꯃꯣꯏꯁꯦ, ꯈꯪꯕ꯭ꯔꯥ? ꯍꯥꯏꯗꯤ ꯒꯣꯜ ꯑꯅꯤꯁꯨ ꯗꯥꯎꯟ ꯑꯣꯏꯔꯕꯅꯤ, ꯈꯔ ꯑꯦꯇꯦꯀꯤꯡ ꯇꯧꯒꯗ꯭ꯔꯥ ꯍꯥꯏꯔꯒ ꯃꯣꯏ ꯇꯧꯗ ꯂꯩꯔꯦꯀꯣ꯫ ꯑꯗꯨꯅ ꯑꯁ, ꯃꯤꯅꯤꯠ 45 ꯈꯛꯇ ꯉꯥꯏꯔꯦ, ꯁꯤ ꯑꯃꯇꯪꯒ ꯗꯤꯐꯦꯟ ꯇꯧ ꯉꯝꯃꯗꯤꯀꯣ ꯒꯣꯜ ꯑꯅꯤꯁꯦ ꯌꯥꯝ ꯐꯔꯅꯤꯀꯣ꯫ ꯃꯤꯍꯨꯟ ꯊꯧꯍꯨꯟꯗꯤ ꯌꯥꯎꯗꯦ ꯉꯁꯤꯗꯤ꯫ ꯑꯁ, ꯉꯁꯥꯏ ꯁꯦꯀꯦꯟ ꯒꯣꯜꯗꯨꯁꯨ ꯐꯖꯩꯌꯦ, ꯋꯥꯟ ꯇꯁꯇ ꯉꯥꯛꯇꯅꯤ, ꯃꯦꯁꯤꯅ ꯑꯃꯨꯛ ꯄꯤꯔꯦ, ꯑꯗꯨꯗ ꯑꯃꯨꯛ ꯑꯜꯕꯦꯔꯦꯁꯅ ꯑꯣꯏ ꯃꯥꯜꯂꯦ, ꯑꯜꯕꯦꯔꯦꯁꯅ ꯅꯠꯇꯦ, ꯑꯗꯨꯝ ꯃꯥꯔꯤꯌꯥꯗ ꯑꯃꯨꯛ ꯄꯤꯔꯦ꯫ ꯑꯁ, ꯐꯖꯩ ꯕꯣꯜ ꯀꯣ꯫ ꯋꯥꯔꯜ ꯀꯞ ꯂꯧꯔꯦ! ꯂꯥꯎ, ꯂꯥꯎ! ꯑꯁ! ꯊꯤ ꯍꯔꯥꯎꯋꯦ꯫ ꯑꯁ, ꯅꯍꯥꯟꯗꯤ ꯉꯁꯥꯏꯗꯒꯤꯀꯣ ꯃꯤꯍꯨꯟ ꯊꯧꯍꯨꯟ ꯌꯥꯎꯗꯗꯅꯕꯀꯣ꯫ ꯑꯁ, ꯉꯁꯤ ꯃꯦꯠꯁꯁꯤꯗ ꯑꯩꯗꯤ ꯄꯣꯔꯦꯁꯤꯅꯤꯀꯣ, ꯑꯩꯗꯤ, ꯈꯪꯕ꯭ꯔꯥ? ꯃꯦꯁꯤ ꯉꯁꯤ ꯄꯣꯔꯦꯁꯤꯅꯤ꯫ ꯃꯥꯒꯤ ꯋꯥꯔꯜ ꯀꯞꯇ, ꯃꯥꯒꯤ ꯀꯩꯅꯣꯗꯀꯣ, ꯃꯥꯒꯤ ꯀꯦꯔꯤꯌꯔꯗ ꯋꯥꯔꯜ ꯀꯞꯁꯤ ꯌꯥꯎꯗ꯭ꯔꯦꯅ ꯈꯟꯗꯣꯛꯑꯕꯅꯦꯕ ꯑꯩꯗꯤꯀꯣ꯫ ꯑꯁ, ꯄꯣꯔꯁꯨ ꯑꯁ, ꯑꯃꯔꯣꯝꯗ ꯐꯔꯦꯗ, ꯔꯣꯅꯥꯜꯗꯣꯗꯤ ꯐꯥꯏꯅꯦꯜꯐꯥꯎ ꯁꯥꯟꯅꯄꯣꯠꯇꯦꯅ ꯑꯩꯁꯦ ꯈꯜꯂꯕꯅꯦꯕ꯫ ꯑꯗꯨꯕꯨ ꯀꯥꯔꯦ꯫ ꯌꯥꯝ ꯊꯤ ꯅꯨꯡꯉꯥꯏꯔꯦ꯫ ꯁꯦ꯫ ꯀꯥꯔꯦꯕꯣ꯫ ꯍꯥꯏꯕ꯫ ꯑꯁ, ꯌꯥꯝ ꯊꯤ ꯍꯔꯥꯎꯋꯦ꯫ ꯑꯁ, ꯁꯣꯔ ꯁꯥꯡ ꯍꯣꯟꯗꯣꯛꯑꯦ꯫ ꯅꯨꯡꯉꯥꯏꯀꯣ꯫ ꯑꯩꯗꯤ ꯉꯁꯤ ꯑꯁ ꯄꯣꯔꯗꯤ ꯑꯍꯤꯡ ꯇꯨꯝꯗ꯭ꯔꯤꯁꯤꯅꯦ ꯑꯩꯅ ꯈꯜꯂꯤꯁꯦ꯫ ꯑꯗꯒꯤ ꯋꯥꯈꯜꯁꯦ ꯖꯥꯠ ꯖꯥꯠ ꯈꯜꯂꯕꯅꯤꯀꯣ꯫ ꯑꯁ, ꯄꯣꯔꯁꯨ ꯐꯔꯦꯗ, ꯕ꯭ꯔꯥꯖꯤꯜꯁꯨ ꯄꯣꯔꯒ ꯂꯩꯍꯧꯔꯤꯕꯣ, ꯄꯣꯔꯇꯨꯒꯜꯁꯨ ꯄꯣꯔ ꯂꯩꯍꯧꯔꯤꯕꯣ, ꯏꯪꯂꯦꯟꯁꯨ ꯄꯣꯔꯒ ꯂꯩꯍꯧꯔꯤꯕꯣꯅ ꯑꯩꯁꯦ ꯈꯜꯂꯕꯅꯦꯕꯀꯣ꯫ ꯑꯦꯔꯥ, ꯑꯗꯨ ꯀꯥꯈ꯭ꯔꯦ꯫ ꯃꯣꯏꯅꯁꯨ ꯈꯔ ꯉꯁꯥꯏ ꯈꯔ ꯂꯥꯏꯊꯣꯛꯎꯔꯦꯅꯀꯣ, ꯁꯥꯎꯅꯤꯡꯕꯅꯕ꯫ ꯐꯥꯔꯁꯀꯤꯗꯨꯗꯕꯀꯣ, ꯃꯤ ꯅꯤꯄꯥꯟ ꯂꯩꯔꯀꯥꯟꯗ, ꯃꯤ ꯅꯤꯄꯥꯟ ꯈꯛꯇꯪ ꯉꯥꯏꯔꯀꯥꯟꯗ ꯒꯣꯜ ꯑꯅꯤꯅꯤ ꯍꯟꯗꯣꯛꯈꯤꯗꯕ꯫ ꯑꯁ, ꯃꯦꯁꯤ꯫ ꯁꯦ꯫ ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤꯅꯕꯁꯨ ꯂꯩꯕꯤꯌꯣ꯫ So please be safe and be healthy. Bye bye, good night. Bye bye ꯇꯧꯒꯗ꯭ꯔꯕꯣ? Bye bye, good night. ꯆꯤꯎ, ꯍꯥ꯫ ꯅꯨꯡꯉꯥꯏ꯫